ꯉꯁꯤ ꯕꯁꯟꯇ ꯄꯟꯆꯃꯤꯅ ꯂꯥꯛꯄꯒ ꯏꯔꯣꯏꯅꯅ ꯑꯩꯈꯣꯏꯒꯤ ꯌꯥꯏꯍꯟꯕ ꯕ꯭ꯔꯍ꯭ꯃꯒꯤ ꯅꯨꯡꯁꯤꯖꯔꯕ ꯃꯔꯨꯞꯁꯤꯡꯅ ꯄꯨꯈꯠꯄꯤꯔꯛꯈꯤꯕ ꯋꯥꯐꯝ ꯑꯃꯇꯪ ꯂꯧꯈꯠꯆꯔꯒ, ꯈ꯭ꯋꯥꯏ ꯄꯨꯝꯅꯃꯛ ꯄꯨꯟꯅ ꯈꯪꯃꯤꯟꯅꯕꯗ ꯀꯥꯟꯅꯕ ꯌꯥꯒꯗ꯭ꯔꯥ ꯈꯟꯖꯗꯨꯅ, ꯕꯁꯟꯇ ꯄꯟꯆꯃꯤ, ꯐꯥꯏꯔꯦꯜ ꯄꯟꯆꯃꯤ ꯍꯥꯏꯔꯒ ꯈ꯭ꯋꯥꯏꯅ ꯈꯪꯅꯔꯤꯕ ꯁꯔꯁꯋꯇꯤ ꯏꯃꯥꯒꯤ ꯄꯨꯖꯥꯒꯤ ꯃꯔꯝꯗ ꯕ꯭ꯂꯣꯒ ꯑꯁꯤꯃꯇꯪ ꯄꯨꯊꯣꯛꯆꯔꯤ꯫ ꯕꯁꯟꯇ ꯄꯟꯆꯃꯤ, ꯐꯥꯏꯔꯦꯟ ꯊꯥꯒꯤ ꯄꯥꯟꯈꯠꯂꯛꯄ 5ꯅꯤ ꯄꯥꯟꯕ ꯊꯣꯏꯗꯣꯛꯅ ꯃꯪꯒꯣꯜꯒꯤ ꯃꯁꯛ ꯑꯣꯏꯔꯕ ꯇꯥꯡꯂꯕ ꯅꯨꯃꯤꯠꯅꯤ꯫ ꯅꯨꯃꯤꯠ ꯑꯁꯤ ꯁꯠꯀꯔꯃ ꯍꯤꯔꯝ ꯈꯨꯗꯤꯡ ꯄꯥꯡꯊꯣꯛꯄꯗ ꯀꯔꯤꯒꯨꯝꯕ ꯃꯈꯜ ꯑꯃꯠꯇꯒꯤ ꯗꯣꯁ ꯂꯩꯇ꯭ꯔꯕ ꯃꯪꯒꯣꯜ ꯐꯪꯂꯒꯗꯕ ꯅꯨꯃꯤꯠ ꯑꯁꯤ 2026 ꯏꯪ ꯆꯍꯤ ꯑꯁꯤꯒꯤ ꯑꯣꯏꯅ ꯖꯅꯋꯥꯔꯤꯒꯤ ꯇꯥꯡ 23 ꯏꯔꯥꯏ ꯅꯨꯃꯤꯠ ꯑꯁꯤꯗ ꯇꯥꯔꯔꯤ꯫ ꯅꯨꯃꯤꯠ ꯃꯄꯨꯡ ꯑꯁꯤꯃꯛ ꯑꯐꯕ ꯄꯨꯝꯅꯃꯛ ꯑꯣꯏ꯫ ꯍꯦꯟꯅ ꯐꯕ ꯃꯇꯝ, ꯃꯔꯨꯑꯣꯏꯅ ꯁꯔꯁꯋꯇꯤꯒꯤ ꯄꯨꯖꯥꯒꯤ ꯃꯇꯝ ꯍꯥꯏꯔꯒꯗꯤ ꯑꯌꯨꯛ ꯄꯨꯡ 6ꯇꯒꯤ ꯄꯨꯡ 11ꯒ ꯃꯤꯅꯤꯠ 26 ꯐꯥꯎꯕꯒꯤ ꯃꯇꯝ ꯑꯁꯤꯅ ꯈ꯭ꯋꯥꯏꯗꯒꯤ ꯍꯦꯟꯅ ꯐꯕ ꯃꯇꯝ ꯄꯤꯔꯤ꯫ ꯑꯀꯨꯞꯄ ꯁ꯭ꯀ꯭ꯔꯤꯟꯗ ꯎꯠꯆꯔꯤ꯫ ꯄꯟꯆꯃꯤꯒꯤ ꯄꯨꯡ ꯑꯁꯤꯅ ꯍꯧꯒꯗꯕꯁꯤ ꯇꯥꯡ 23 ꯖꯅꯋꯥꯔꯤꯒꯤ ꯑꯍꯤꯡ ꯍꯥꯏꯕ ꯇꯥꯏ꯫ ꯄꯨꯡ 2ꯒ ꯃꯤꯅꯤꯠ 28 AMꯗꯒꯤꯅ ꯍꯧꯔꯒ ꯄꯨꯡ 1ꯒ ꯃꯤꯅꯤꯠ 46 AM ꯖꯅꯋꯥꯔꯤꯒꯤ ꯇꯥꯡ 24, ꯏꯪ 2026 ꯐꯥꯎꯕꯒꯤ ꯃꯇꯝ ꯑꯁꯤ ꯐꯥꯏꯔꯦꯜꯒꯤ ꯄꯟꯆꯃꯤꯒꯤ ꯄꯨꯡꯅ ꯆꯠꯇꯨꯅ ꯂꯩ꯫ ꯍꯥꯏꯔꯤꯕ ꯅꯨꯃꯤꯠ ꯑꯁꯤꯗ ꯃ꯭ꯌꯨꯖꯤꯛ ꯄꯥꯝꯖꯕ ꯀꯥꯡꯕꯨ, ꯑꯥꯔꯠꯁꯀꯤ ꯃꯔꯝꯗ, ꯁꯥꯏꯟꯁ ꯑꯦꯟ ꯇꯦꯛꯅꯣꯂꯣꯖꯤ ꯑꯃꯗꯤ ꯋꯤꯁꯗꯝꯒꯤ ꯄꯨꯝꯅꯃꯛꯀꯤ ꯇꯨꯡꯅꯐꯝ ꯑꯣꯏꯕꯤ ꯂꯥꯏꯔꯦꯝꯕꯤꯅꯤ ꯁꯔꯁꯋꯇꯤ ꯏꯃꯥ꯫ ꯅꯨꯃꯤꯠ ꯑꯁꯤꯗ ꯌꯨꯝꯗ ꯑꯃꯗꯤ ꯃꯍꯩ ꯇꯝꯐꯝ ꯃꯐꯝ ꯈꯨꯗꯤꯡꯗ ꯏꯃꯥꯒꯤ ꯄꯨꯖꯥꯁꯤꯕꯨ ꯀꯠꯆꯕꯅ ꯁꯩꯊꯥꯕꯅ ꯋꯥꯠꯂꯒꯗꯕ ꯃꯈꯜ ꯀꯌꯥꯒꯤ ꯀꯥꯟꯅꯕ ꯐꯣꯜ ꯄꯤꯅꯕꯤ ꯍꯥꯏꯅ ꯁꯥꯁꯇ꯭ꯔꯅ ꯊꯝꯕꯤꯔꯝꯃꯤ꯫ ꯁꯔꯁꯋꯇꯤ ꯄꯨꯖꯥꯒꯤ ꯃꯔꯨꯑꯣꯏꯕꯁꯤ ꯑꯉꯥꯡꯁꯤꯡ ꯈꯛꯇꯒꯤ ꯅꯠꯇꯦ, ꯑꯥꯔꯇꯤꯁ, ꯇꯤꯆꯔꯁ, ꯑꯃꯗꯤ ꯄ꯭ꯔꯣꯐꯦꯁꯅꯦꯜ ꯈꯨꯗꯤꯡꯃꯛꯅ ꯌꯥꯝꯅꯃꯛ ꯃꯔꯨ ꯑꯣꯏ꯫ ꯑꯉꯥꯡꯁꯤꯡꯅ ꯃꯍꯩꯗ ꯆꯥꯎꯈꯠꯄ ꯐꯪꯅꯅꯕ, ꯑꯥꯔꯇꯤꯁꯁꯤꯡꯅ ꯁꯤꯟꯐꯝꯗꯨꯗ ꯃꯥꯏ ꯄꯥꯛꯅꯅꯕ, ꯇꯤꯆꯔꯁꯤꯡꯗꯅ ꯃꯄꯨꯡ ꯐꯥꯕ ꯒ꯭ꯌꯥꯟ ꯇꯥꯛꯄꯗ ꯃꯄꯨꯡ ꯐꯥꯅꯅꯕ, ꯄ꯭ꯔꯣꯐꯦꯁꯅꯦꯜꯁꯤꯡꯗꯅ ꯇꯧꯖꯔꯤꯕ ꯃꯥꯒꯤ ꯃꯥꯒꯤ ꯍꯤꯔꯝ ꯑꯗꯨꯗ ꯏꯍꯦ ꯍꯥꯏꯕ ꯑꯀꯥꯎꯕ ꯍꯥꯏꯕꯗꯨ ꯂꯩꯇꯅꯅꯕ, ꯌꯨꯝꯕꯥꯜꯂꯕꯁꯤꯡꯒꯤ ꯃꯐꯝꯗꯅ ꯏꯃꯨꯡ ꯃꯅꯨꯡ ꯑꯃꯒ ꯑꯃꯒꯒꯤ ꯃꯔꯛꯇ ꯑꯟꯗꯔꯁꯇꯦꯟꯗꯤꯡ ꯂꯩꯅꯅꯕ ꯑꯃꯗꯤ ꯆꯥꯎꯈꯠꯄ ꯐꯪꯅꯅꯕꯒꯤꯗꯃꯛ ꯏꯃꯥꯒꯤ ꯄꯨꯖꯥ ꯑꯁꯤꯕꯨ ꯀꯠꯄꯗ ꯃꯇꯤꯛ ꯆꯥꯏ꯫ ꯕꯦꯗꯒꯤ ꯃꯇꯨꯡ ꯏꯟꯅ ꯁꯔꯁꯇꯤ ꯄꯨꯖꯥꯒꯤ ꯃꯔꯨꯑꯣꯏꯕ ꯍꯧꯔꯛꯐꯝꯁꯤ ꯕ꯭ꯔꯍ꯭ꯃꯥꯅ ꯖꯒꯠ ꯑꯁꯦ ꯁꯦꯝꯕ ꯃꯇꯝꯗ ꯄꯨꯛꯅꯤꯡꯗ ꯑꯉꯛꯄ ꯑꯋꯥꯕ ꯃꯥꯌꯣꯛꯅꯔꯛꯂꯕꯗ, ꯈꯪꯍꯧꯗꯅ ꯕ꯭ꯔꯍ꯭ꯃꯥꯒꯤ ꯂꯥꯌꯦꯡꯗꯒꯤ ꯕꯥꯛ ꯃꯥꯇꯥ ꯁꯔꯁꯇꯤ ꯏꯃꯥ ꯑꯁꯦ ꯃꯔꯣꯝꯗꯣꯝ ꯆꯣꯡꯊꯣꯛꯂꯛꯈꯤ꯫ ꯍꯥꯏꯔꯤꯕ ꯏꯃꯥꯅ ꯆꯣꯡꯊꯣꯛꯂꯛꯈꯤꯕ ꯅꯨꯃꯤꯠ ꯑꯁꯤ ꯕꯁꯟꯇ ꯄꯟꯆꯃꯤ, ꯐꯥꯏꯔꯦꯟ ꯊꯥꯒꯤ 5ꯅꯤ ꯄꯥꯟꯕ ꯅꯨꯃꯤꯠ ꯑꯁꯤꯗ ꯆꯣꯡꯊꯣꯛꯂꯛꯈꯤ꯫ ꯃꯁꯤꯅ ꯃꯔꯝ ꯑꯣꯏꯗꯨꯅ ꯕ꯭ꯔꯍ꯭ꯃꯥꯅ ꯅꯤꯡꯖꯔꯤꯕ ꯖꯒꯠ ꯁꯦꯝꯕꯒꯤ ꯊꯧꯗꯥꯡ ꯑꯁꯤꯗ ꯊꯣꯏꯗꯣꯛꯅ ꯃꯥꯏ ꯄꯥꯛꯅꯅꯕꯒꯤ ꯃꯔꯝ ꯑꯣꯏꯈꯤ꯫ ꯃꯔꯝ ꯑꯁꯤꯅ ꯅꯨꯃꯤꯠ ꯑꯁꯤꯗ ꯏꯕꯦꯝꯃ ꯁꯔꯁꯇꯤ ꯏꯃꯥ ꯑꯁꯤꯕꯨ ꯅꯨꯡꯁꯤꯅ ꯄꯨꯖꯥ ꯀꯠꯆꯔꯕꯗꯤ ꯄꯨꯝꯅꯃꯛꯇ ꯃꯪꯒꯣꯜ ꯑꯣꯏꯕ, ꯃꯥꯏ ꯄꯥꯛꯄ ꯄꯨꯝꯅꯃꯛ ꯑꯣꯏꯔꯁꯅꯨ ꯍꯥꯏꯗꯅ ꯕ꯭ꯔꯍ꯭ꯃꯥꯅ ꯕꯣꯔ ꯄꯤꯅꯕꯤꯈꯤꯕꯅ ꯃꯔꯝ ꯑꯣꯏꯗꯨꯅ ꯅꯨꯃꯤꯠ ꯑꯁꯤꯒꯤ ꯃꯄꯥꯜ ꯅꯥꯏꯗ꯭ꯔꯕ ꯀꯥꯟꯅꯕ ꯃꯍꯩ ꯑꯣꯏꯈꯤ꯫ ꯑꯗꯨꯅ ꯅꯨꯃꯤꯠ ꯑꯁꯤꯗ ꯑꯩꯈꯣꯏꯅ ꯑꯉꯧꯕ ꯃꯆꯨ ꯅꯠꯇ꯭ꯔꯒ ꯍꯪꯒꯥꯝ ꯃꯄꯥꯜ ꯅꯥꯄꯨ ꯃꯆꯨꯒꯤ ꯐꯤꯖꯦꯠ ꯁꯦꯠꯂꯒ ꯉꯝꯖꯕ ꯅꯥꯄꯨ ꯃꯆꯨꯒꯤ ꯑꯆꯥ ꯑꯊꯛ, ꯁꯪꯒꯣꯝ ꯈꯤꯔ, ꯂꯗꯨ, ꯙꯨꯞ ꯊꯥꯎꯃꯩꯅꯆꯤꯡꯕ ꯌꯥꯎꯅ ꯀꯠꯆꯗꯨꯅ ꯈꯨꯔꯨꯝꯖꯕ꯫ ꯈꯨꯔꯨꯝꯖꯕ ꯃꯇꯝꯗ ꯏꯆꯝ ꯆꯝꯅ ꯑꯗꯨꯃꯛ ꯈꯨꯔꯨꯝꯕꯤꯔꯕꯁꯨ ꯀꯔꯤꯝꯇ ꯀꯥꯏꯗꯦ, ꯑꯗꯨꯕꯨ ꯀꯔꯤꯒꯨꯝꯕꯗ ꯈꯨꯔꯨꯝꯕꯗꯨꯗ ꯃꯟꯇ꯭ꯔꯁꯤꯃꯇꯪ ꯍꯥꯞꯆꯤꯟꯕꯤꯒꯦ ꯍꯥꯏꯔꯒꯁꯨ, "ꯑꯣꯝ ꯑꯩꯡ ꯁꯔꯁꯇꯤ ꯅꯃꯍ" ꯅꯠꯇ꯭ꯔꯒꯅ "ꯑꯣꯝ ꯑꯩꯡ ꯍ꯭ꯔꯤꯡ ꯀ꯭ꯂꯤꯝ ꯃꯍꯥ ꯁꯔꯁꯇꯤ ꯗꯦꯕꯦ ꯅꯃꯍ" ꯍꯥꯏꯅ ꯁꯣꯟꯖꯕꯁꯨ ꯌꯥꯝꯅ ꯐꯩ꯫ ꯑꯗꯨꯒ ꯇꯣꯞ ꯇꯣꯞꯅ ꯃꯟꯇ꯭ꯔꯁꯤꯃꯒꯁꯨ ꯍꯥꯞꯆꯤꯟꯕꯤꯕ ꯌꯥꯏ, "ꯑꯣꯝ ꯁꯔꯁꯇꯤ ꯃꯍꯥꯚꯥꯒꯦ ꯕꯤꯗ꯭ꯌꯥ ꯀꯃꯂ ꯂꯣꯆꯅꯦ ꯕꯤꯗ꯭ꯌꯥ ꯔꯨꯄꯦ ꯕꯤꯁꯥꯂꯥꯛꯁꯤ ꯕꯤꯗ꯭ꯌꯥꯡ ꯗꯦꯍꯤ ꯅꯃꯁ꯭ꯇꯨꯇꯦ꯫ ꯍꯦ ꯏꯃꯥ ꯁꯔꯁꯇꯤ, ꯃꯍꯩ ꯂꯧꯁꯤꯡꯒꯤ ꯑꯊꯣꯏꯕ ꯄꯨꯀꯩꯕ ꯑꯣꯏꯔꯤꯕꯤ, ꯖꯒꯠꯁꯤꯗ ꯏꯃꯥꯅ ꯂꯧꯁꯤꯡꯒꯤ ꯃꯉꯥꯜꯕꯨ ꯁꯟꯗꯣꯛꯄꯤꯔꯤ, ꯑꯩꯉꯣꯟꯗꯁꯨ ꯃꯉꯥꯜꯗꯨ ꯄꯤꯅꯕꯤꯌꯨ꯫ ꯊꯧꯖꯥꯟꯗꯨꯕꯨ ꯄꯤꯅꯕꯤꯅꯕ ꯍꯪꯒꯠꯆꯕꯒ ꯂꯣꯏꯅꯅ ꯏꯃꯥꯒꯤ ꯆꯣꯔꯣꯟꯗ ꯈꯨꯔꯨꯝꯖꯔꯤ꯫ ꯑꯁꯨꯝꯅ ꯗꯦꯕꯤ ꯕꯥꯛ ꯃꯥꯇꯥ ꯁꯔꯁꯇꯤ ꯏꯃꯥꯕꯨ ꯈꯨꯔꯨꯝꯖꯕ ꯐꯩ꯫ ꯑꯗꯨꯒ ꯃꯁꯤꯗ ꯑꯉꯥꯡꯁꯤꯡ, ꯃꯍꯩ ꯇꯝꯂꯤꯕꯁꯤꯡꯅ ꯃꯁꯥ ꯃꯁꯥꯒꯤ ꯂꯥꯏꯔꯤꯛꯁꯤꯡ ꯑꯗꯨ ꯄꯨꯖꯥꯒꯤ ꯃꯇꯝꯁꯤꯗ ꯀꯠꯆꯕ, ꯑꯗꯨꯒ ꯂꯥꯏꯔꯤꯛ ꯑꯗꯨꯒꯤ ꯑꯍꯥꯟꯕ ꯂꯃꯥꯏ ꯂꯃꯥꯏ ꯑꯗꯨꯗ "ꯑꯣꯝ ꯑꯩꯡ ꯁꯔꯁꯇꯤ ꯅꯃꯣ ꯅꯃꯍ" ꯍꯥꯏꯕ ꯃꯌꯦꯛ ꯑꯁꯤ ꯏꯕꯤꯕ ꯐꯩ꯫ ꯃꯍꯩ ꯇꯝꯐꯝꯁꯤꯡꯗꯅ ꯁ꯭ꯀꯨꯜ, ꯀꯣꯂꯦꯖ, ꯇꯣꯉꯥꯟ ꯇꯣꯉꯥꯟꯕ ꯃꯍꯩ ꯂꯣꯏꯁꯪꯁꯤꯡ ꯑꯗꯨꯒꯤ ꯊꯣꯡ ꯊꯣꯡ ꯈꯨꯗꯤꯡꯗ ꯃꯟꯇ꯭ꯔꯁꯤ ꯏꯕꯤꯕ ꯐꯩ꯫ ꯑꯗꯨꯒ ꯃꯍꯩ ꯇꯝꯐꯝ ꯑꯗꯨꯒꯤ ꯂꯩꯔꯤꯕ ꯇꯦꯕꯜꯅꯆꯤꯡꯕꯁꯤꯡ ꯑꯗꯨꯗ ꯏꯕꯤꯕꯁꯨ ꯊꯣꯏꯗꯣꯛꯅ ꯐꯩ꯫ ꯑꯇꯩ ꯁꯤꯟꯐꯝꯗ ꯂꯩꯔꯤꯕꯁꯤꯡꯅ ꯃꯥꯒꯤ ꯃꯥꯒꯤ ꯃꯔꯤ ꯂꯩꯅꯕ ꯄꯣꯠꯂꯝꯁꯤꯡ ꯑꯗꯨꯗ "ꯑꯣꯝ ꯑꯩꯡ ꯁꯔꯁꯇꯤ ꯅꯃꯍ" ꯍꯥꯏꯕꯁꯤ ꯏꯕꯤꯕ ꯁꯤꯟꯐꯝꯗꯨꯗ ꯑꯁꯣꯏꯕ ꯑꯀꯥꯎꯕꯗꯒꯤ ꯍꯟꯊꯍꯟꯒꯅꯤ꯫ ꯒ꯭ꯌꯥꯟ ꯌꯥꯎꯗꯅ ꯁꯪꯁꯥꯔ ꯖꯤꯕ ꯑꯃꯠꯇꯅ ꯑꯐꯕ ꯃꯥꯏꯀꯩꯗ ꯆꯥꯎꯈꯠꯄ ꯃꯄꯨꯡ ꯐꯥꯕ ꯉꯝꯗꯦ꯫ ꯑꯗꯨꯅ ꯃꯍꯩꯒꯤ ꯂꯥꯏꯔꯦꯝꯕꯤ ꯁꯔꯁꯇꯤ ꯄꯨꯖꯥꯒꯤ ꯃꯔꯝꯗ ꯉꯁꯤ ꯌꯥꯏꯍꯦꯟꯕ ꯕ꯭ꯔꯍ꯭ꯃꯅ ꯑꯩꯈꯣꯏ ꯈ꯭ꯋꯥꯏ ꯄꯨꯝꯅꯃꯛ ꯄꯨꯟꯅ ꯈꯪꯃꯤꯟꯅꯕ ꯌꯥꯅꯅꯕ ꯃꯑꯣꯡꯗ ꯕ꯭ꯂꯣꯒ ꯑꯁꯤꯃꯇꯪ ꯄꯨꯊꯣꯛꯆꯕꯅꯤ꯫ ꯄꯨꯝꯅꯃꯛꯄꯨ ꯑꯔꯣꯏꯕꯁꯤꯗ ꯈꯨꯔꯨꯝꯖꯔꯤ꯫